ꯃꯔꯤ ꯂꯩꯅꯅ ꯃꯃꯜ ꯌꯥꯝꯂꯕ ꯋꯥꯍꯩ ꯈꯔ ꯊꯝꯕꯤꯔꯝꯕꯒꯤꯗꯃꯛꯇ ꯊꯥꯒꯠꯆꯔꯤ꯫ ꯃꯈꯥ ꯇꯥꯅ ꯆꯠꯊꯔꯛꯄ ꯑꯣꯏꯅ 10 ꯄꯣꯖꯤꯁꯟ ꯐꯪꯂꯛꯂꯕ ꯌꯥꯏꯁꯅꯥ ꯑꯔꯥꯝꯕꯝꯒꯤ ꯑꯄꯣꯛꯄ ꯗꯥꯛꯇꯔ ꯑꯔꯥꯝꯕꯝ ꯁꯣꯃꯣꯔꯦꯟꯗ꯭ꯔꯕꯨ ꯇꯦꯟꯇꯛꯄ ꯋꯥꯍꯩ ꯈꯔ ꯊꯝꯕꯤꯔꯅꯕꯒꯤꯗꯃꯛꯇ ꯐꯝꯄꯥꯛꯊꯛꯁꯤꯗ ꯀꯧꯁꯤꯟꯖꯔꯤ꯫ ꯑꯍꯥꯟꯕꯃꯛꯇꯗ ꯑꯩꯅ ꯃꯌꯥꯏ ꯊꯪꯕꯗ ꯂꯦꯡꯁꯤꯜꯂꯤꯕ ꯑꯩꯒꯤ ꯑꯍꯜꯁꯤꯡꯕꯨ ꯑꯩꯅ ꯅꯣꯂꯨꯛꯆꯕꯒ ꯂꯣꯏꯅꯅ ꯉꯁꯤꯒꯤ ꯑꯁꯨꯒꯨꯝꯂꯕ ꯌꯥꯏꯐꯔꯕ ꯅꯨꯃꯤꯠ ꯑꯁꯤꯒꯤ ꯑꯩꯈꯣꯏꯒꯤ along with ꯀꯔꯤ ꯍꯥꯏꯇꯥꯔꯦ ꯁꯤꯒꯨꯝꯕ ꯑꯩꯈꯣꯏꯒꯤ ꯄ꯭ꯔꯥꯏꯖ ꯗꯤꯁꯇ꯭ꯔꯤꯕ꯭ꯌꯨꯁꯟ ꯍꯥꯏꯇꯥꯔꯦ ꯁꯤꯗ ꯂꯥꯛꯄꯤꯔꯤꯕ ꯄꯦꯔꯦꯟꯁ ꯑꯃꯁꯨꯡ ꯑꯦꯋꯥꯔꯗꯤ ꯀꯥꯡꯕꯨꯕꯨꯁꯨ ꯑꯩꯅ ꯏꯀꯥꯏ ꯈꯨꯝꯅꯕ ꯎꯠꯆꯔꯤ꯫ ꯑꯩ ꯊꯣꯏꯗꯣꯛ ꯍꯦꯟꯗꯣꯛꯅ ꯑꯩꯅ ꯃꯅꯤꯄꯨꯔꯒꯤ ꯑꯩꯈꯣꯏꯒꯤ ꯍꯤꯁꯇ꯭ꯔꯤ ꯅꯠꯇ꯭ꯔꯒ ꯑꯩꯅ ꯌꯥꯏꯁꯅꯥ ꯀꯃꯥꯏꯅ ꯊꯣꯟꯈꯤꯕꯅꯣ ꯍꯥꯏꯕꯗꯨꯗꯤ ꯑꯩ ꯑꯗꯨꯒꯤ ꯅꯣꯂꯦꯖ ꯑꯩ ꯊꯣꯏꯗꯣꯛꯅ ꯑꯩ ꯍꯥꯟꯅꯁꯨ ꯑꯩ ꯂꯩꯇꯕ꯭ꯔꯦ ꯈꯜꯂꯤ꯫ ꯑꯗꯣ ꯑꯩ ꯏꯁꯥꯃꯛꯇꯤ ꯑꯩ ꯈꯤꯇꯪ ꯍꯥꯏꯂꯥꯏꯠ ꯇꯧꯖꯔꯀꯥꯟꯗ ꯑꯩ ꯑꯔꯥꯝꯕꯝ ꯁꯣꯃꯣꯔꯦꯟꯗ꯭ꯔꯣ ꯍꯥꯏꯅ ꯍꯥꯏꯔꯦ꯫ ꯑꯩ ꯇꯁꯦꯡꯅ ꯚꯦꯇꯅꯔꯤ ꯕꯦꯛꯒ꯭ꯔꯥꯎꯟꯅꯤ꯫ ꯑꯩ PG ꯇꯧꯔꯛꯏ ꯏꯟꯗꯤꯌꯟ ꯚꯦꯇꯅꯔꯤ ꯔꯤꯁꯥꯔꯆ ꯏꯟꯁꯇꯤꯇ꯭ꯌꯨꯠꯇꯒꯤ, ꯗꯦꯟ ꯑꯩ PhD ꯇꯧꯔꯛꯏ, ꯑꯗꯨꯒ ꯂꯣꯏꯅ ꯑꯩ ꯒꯣꯜꯗ ꯃꯦꯗꯥꯂꯤꯁ ꯑꯦꯟ ꯗ ꯅꯦꯠ GRF ꯀꯨꯝꯕ ꯑꯩꯈꯣꯏꯒꯤ ꯁꯤꯒꯨꯝꯕ ꯑꯩ ꯀꯌꯥ ꯑꯃ ꯀ꯭ꯋꯥꯂꯤꯐꯥꯏ ꯑꯣꯏꯔꯛꯏ꯫ ꯑꯗꯨꯒ ꯂꯣꯏꯅꯅ ꯔꯤꯁꯥꯔꯆ ꯄꯦꯄꯔ ꯄꯕ꯭ꯂꯤꯀꯦꯁꯟ ꯈꯔ ꯑꯃꯁꯨ ꯑꯦꯔꯥꯎꯟ 28-30ꯒꯨꯝꯕ ꯏꯟꯇꯔꯅꯦꯁꯅꯦꯜ ꯑꯦꯟड ꯅꯦꯁꯅꯦꯜ ꯔꯤꯁꯥꯔꯆ ꯄꯕ꯭ꯂꯤꯀꯦꯁꯟ ꯑꯩ ꯑꯗꯨꯃꯥꯏꯅ ꯄꯕ꯭ꯂꯤꯁ ꯇꯧꯈ꯭ꯔꯦ꯫ ꯑꯗꯨ ꯍꯧꯖꯤꯛꯇꯤ ꯑꯩ ꯍꯥꯟꯅ ꯁꯦꯟꯇ꯭ꯔꯦꯜ ꯑꯦꯒ꯭ꯔꯤꯀꯜꯆꯔ ꯌꯨꯅꯤꯚꯔꯁꯤꯇꯤꯗ ꯑꯩ ꯑꯦꯁꯤꯁꯇꯦꯟꯠ ꯄ꯭ꯔꯣꯐꯦꯁꯔ ꯑꯣꯏꯅ ꯀꯩꯅꯣꯗ ꯑꯩꯈꯣꯏ ꯀꯟꯇ꯭ꯔꯦꯛ ꯍꯥꯏꯇꯥꯔꯦ ꯁꯨꯝꯕꯗ ꯂꯩꯔꯝꯃꯤ꯫ ꯑꯥꯐꯇꯔ ꯗꯦꯠ ꯑꯩ ꯑꯦꯔꯥꯎꯟ 2 years ꯑꯃꯨꯛ ꯑꯩ ꯁꯥꯏꯟꯇꯤꯁ ꯑꯣꯏꯅ ꯅꯥꯒꯥꯂꯦꯟꯗ ꯂꯩꯔꯝꯃꯤ꯫ ꯑꯗꯨꯒꯤ ꯃꯇꯨꯡꯗ ꯍꯧꯖꯤꯛꯇꯤ ꯑꯩ ꯔꯨꯔꯦꯜ ꯗꯤꯕꯂꯞꯃꯦꯟ ꯑꯦꯟड ꯄꯟꯆꯥꯌꯇꯤ ꯔꯥꯖꯀꯤ ꯑꯩꯈꯣꯏꯒꯤ ꯊꯤꯡ ꯇꯦꯡ ꯑꯣꯏꯔꯤꯕ ꯏꯁꯇꯦꯠ ꯏꯟꯁꯇꯤꯇ꯭ꯌꯨꯠ ꯑꯣꯐ ꯔꯨꯔꯦꯜ ꯗꯤꯕꯂꯞꯃꯦꯟꯗ ꯂꯦꯛꯆꯔ ꯑꯣꯏꯅ ꯑꯦꯔꯥꯎꯟ 10 yearsꯁꯦ ꯑꯩ ꯑꯣꯖꯥ ꯑꯣꯏꯗꯨꯅ ꯂꯩ꯫ ꯁꯤꯗ ꯃꯔꯨꯑꯣꯏꯅ ꯑꯩꯅ ꯈꯪꯖꯕ ꯑꯩꯒꯤ ꯐꯤꯜꯁꯤꯗ ꯈꯪꯖꯕꯗꯤ ꯔꯨꯔꯦꯜ ꯗꯤꯕꯂꯞꯃꯦꯟꯁꯤꯒꯤ ꯃꯇꯥꯡꯗ ꯍꯦꯟꯅ ꯑꯩꯅ ꯑꯦꯝꯐꯦꯁꯤꯁ ꯄꯤꯈ꯭ꯔꯦ꯫ ꯍꯥꯏꯕꯗꯤ ꯍꯧꯖꯤꯛ ꯂꯩꯔꯤꯕ ꯏꯟꯗꯤꯌꯥ ꯒꯣꯔꯃꯦꯟꯒꯤ ꯄꯣꯂꯤꯁꯤꯁꯦ ꯃꯅꯤꯄꯨꯔꯗ ꯀꯃꯥꯏꯅ ꯏꯝꯄ꯭ꯂꯤꯃꯦꯟ ꯇꯧꯒꯗꯒꯦ ꯍꯥꯏꯕꯁꯤꯗ ꯍꯦꯟꯅ ꯃꯣꯔ ꯑꯦꯝꯐꯦꯁꯤꯁ ꯄꯤ꯫ ꯁꯤꯗꯩꯁꯤꯗ ꯑꯩꯈꯣꯏꯅ ꯈꯜꯂꯤ ꯑꯩꯒꯤ ꯁꯤꯒꯤ ꯀꯩꯅꯣꯁꯤꯗ ꯍꯦꯟꯅ ꯑꯩꯒꯤ ꯐꯤꯜꯁꯤꯗ ꯍꯦꯟꯅ ꯆꯥꯎꯈꯠꯅꯅꯕꯒꯤꯗꯃꯛ ꯇꯧꯋꯤ꯫ ꯑꯗꯨꯕꯨ ꯌꯥꯏꯁꯅꯥꯁꯦ ꯑꯩꯅ ꯁꯨꯝ ꯂꯥꯏꯔꯤꯛ ꯇꯝꯃꯛꯄꯗ ꯇꯨ ꯗ ꯕꯦꯁ ꯑꯩꯅ ꯈꯪꯉꯛꯄꯗꯗꯤ ꯃꯥ ꯀ꯭ꯂꯥꯁ 1ꯗꯒꯤꯅ ꯀ꯭ꯂꯥꯁ 10 ꯐꯥꯎꯗꯤ ꯃꯥ ꯅꯦꯕꯥꯁꯇ ꯇꯝꯃꯛꯏ꯫ ꯑꯩ ꯃꯇꯝꯗꯨꯗ ꯑꯩ ꯀꯜꯀꯇꯥꯗ ꯂꯩ꯫ ꯑꯗ ꯑꯍꯥꯟꯕ ꯀ꯭ꯂꯥꯁ 1 ꯇꯝꯕꯗꯤ ꯑꯗꯨꯒꯤ ꯃꯃꯥꯡꯗ ꯕ꯭ꯂꯣꯖꯝꯗ ꯇꯝꯃꯛꯏ꯫ ꯀ꯭ꯂꯥꯁ 1 to 10ꯁꯦ ꯁ꯭ꯇꯤꯜ ꯃꯥ ꯔꯦꯡꯛ ꯅꯝꯕꯔ 1 to 1st 2nd 3ꯔdsꯦ ꯑꯗꯨꯝ ꯃꯦꯟꯇꯦꯟ ꯇꯧꯔꯛꯏ꯫ ꯑꯗꯨꯒ ꯃꯥ ꯍꯟꯗꯛꯀꯤ ꯀ꯭ꯂꯥꯁ 10ꯗꯗꯤ ꯃꯥ 10 ꯄꯣꯖꯤꯁꯟꯗ ꯂꯥꯛꯑꯦ꯫ ꯁꯤꯒꯤ ꯃꯃꯥꯡꯗ ꯑꯩꯈꯣꯏꯒꯤ ꯅꯦꯁꯅꯦꯜ ꯇꯦꯂꯦꯟꯠ ꯁꯔꯆ ꯃꯅꯤꯄꯨꯔ ꯔꯤꯖꯟꯗꯗꯤ ꯑꯩꯈꯣꯏꯒꯤ ꯍꯥꯏꯔꯤꯕ ꯑꯦꯛꯖꯥꯝꯗꯨꯗꯗꯤ ꯃꯥꯅ ꯃꯀꯣꯛ ꯑꯣꯏꯈꯤ꯫ ꯍꯥꯏꯕꯗꯤ ꯃꯥꯅ ꯐꯥꯔꯁ ꯄꯣꯖꯤꯁꯟ ꯇꯥꯏ, ꯍꯧꯖꯤꯛ ꯁꯦꯀꯦꯟ ꯇꯥꯏꯕꯗ ꯃꯥꯅ ꯁꯦꯀꯦꯟ ꯇꯥꯏ ꯃꯣꯏꯒꯤ ꯁꯦꯝ ꯁ꯭ꯀꯨꯜꯁꯤꯗꯒꯤ꯫ ꯁꯣ ꯐꯥꯔ ꯌꯥꯏꯁꯅꯥ ꯊꯣꯟꯈꯤꯕꯒꯤꯗꯤ ꯑꯩꯒꯤ ꯀꯩꯅꯣꯁꯤꯡꯁꯤꯅ ꯑꯩꯒꯤ ꯄꯦꯔꯦꯟꯁ ꯍꯥꯏꯇꯥꯔꯦ ꯄꯦꯔꯦꯟꯁꯁꯤꯡ ꯑꯃꯁꯨꯡ ꯑꯩꯒꯤ ꯋꯥꯏꯐꯀꯤ ꯁꯥꯏꯠꯇꯒꯤ ꯑꯃꯁꯨꯡ ꯀꯩꯅꯣꯒꯤ ꯁꯥꯏꯠꯇꯒꯤ ꯑꯩꯒꯤ ꯌꯨꯝꯗ ꯇꯥꯟꯅꯔꯒ ꯁꯨꯃꯥꯏꯅ ꯃꯃꯤꯡꯁꯦ ꯑꯩꯈꯣꯏꯒꯤ ꯑꯍꯜ ꯂꯃꯟꯅ ꯗꯤꯁꯥꯏꯠ ꯇꯧꯈꯤꯕꯅꯤ꯫ ꯑꯩ ꯁꯤ ꯍꯥꯏꯔꯒ ꯑꯩ ꯈ꯭ꯋꯥꯏ ꯃꯌꯥꯝꯕꯨ ꯑꯩ